ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ, ꯍꯥꯔꯧ ꯑꯃꯁꯨꯡ ꯕꯈꯦꯔꯥ꯫ ꯉꯁꯤ ꯍꯥꯏꯕ ꯅꯨꯃꯤꯠ ꯑꯁꯤ ꯀꯔꯤ ꯃꯇꯧꯅꯣ ꯈꯪꯗꯦ꯫ ꯕꯈꯦꯔꯥꯅ ꯍꯩꯅꯤꯡ ꯁꯥꯅꯤꯡꯕ ꯄꯣꯛꯇꯅ ꯇꯨꯐꯛ ꯇꯨꯐꯥꯏ ꯏꯆꯟ ꯆꯜꯂꯝꯃꯤ꯫ ꯃꯍꯥꯛꯀꯤ ꯋꯥꯈꯜꯗ ꯉꯥꯏꯍꯥꯛꯇꯪ ꯀꯔꯤꯗꯪ ꯃꯄꯥꯟ ꯊꯣꯛꯇꯨꯅ ꯀꯣꯏꯊꯣꯛꯂꯨꯔꯕꯗꯤ ꯍꯛꯆꯥꯡ ꯇꯦꯛꯈꯠꯄꯁꯨ ꯌꯥꯏꯅ ꯈꯟꯗꯨꯅ ꯑꯁꯨꯝ ꯀꯣꯏꯊꯣꯛꯂꯝꯃꯤ꯫ ꯃꯍꯥꯛꯅ ꯑꯁꯨꯝ ꯇꯟꯗꯦ ꯃꯥꯟꯗꯦ ꯂꯥꯛꯄꯗ ꯂꯝꯈꯥꯡꯗ ꯃꯁꯥ ꯃꯔꯦꯡ ꯏꯀꯣꯛ ꯀꯣꯛꯂꯕ ꯎꯒꯤ ꯃꯎ ꯑꯃ ꯃꯇꯨꯞ ꯑꯣꯟꯗꯨꯅ ꯇꯥꯗꯨꯅ ꯂꯩꯔꯝꯕ ꯎꯔꯛꯏ꯫ ꯃꯍꯥꯛꯅ ꯎꯇꯨꯞ ꯑꯁꯤꯒꯤ ꯃꯊꯛꯇ ꯅꯨꯡꯉꯥꯏꯕꯣꯏ ꯀꯔꯤꯕꯣꯏ ꯐꯟ ꯆꯣꯡꯈꯠꯂꯒ ꯆꯞ ꯂꯦꯞꯈꯠꯂꯒ ꯃꯥꯏꯀꯩ ꯃꯔꯤꯗ ꯂꯩꯗꯨꯅ ꯃꯤꯠꯌꯦꯡ ꯊꯥꯂꯛꯏ꯫ ꯇꯥꯟꯖꯥ ꯑꯁꯤꯗ ꯃꯐꯝ ꯃꯔꯥꯡ ꯏꯈꯪ ꯈꯪꯍꯧꯗꯅ ꯎꯇꯨꯞꯀꯤ ꯑꯍꯣꯕ ꯃꯈꯨꯟ ꯑꯃꯗꯒꯤ ꯌꯥꯝꯅ ꯄꯤꯛꯄ ꯑꯗꯨꯒ ꯌꯥꯝꯅꯁꯨ ꯌꯥꯛꯄ ꯈꯣꯟꯖꯦꯜ ꯑꯃꯅ ꯀꯟꯊꯤ ꯊꯣꯛꯅ ꯂꯥꯎꯔꯛꯏ, "ꯍꯣ, ꯀꯅꯥ ꯑꯣꯏꯔꯕꯅꯣ? ꯌꯥꯔꯒꯗꯤ ꯑꯩꯒꯤ ꯌꯨꯝꯊꯛꯇ ꯂꯦꯞꯄꯤꯔꯕꯗꯨ ꯃꯈꯥ ꯀꯨꯝꯊꯔꯛꯂꯕꯗꯤ ꯌꯥꯝꯅ ꯅꯨꯡꯉꯥꯏꯖꯒꯅꯤ꯫" ꯋꯥꯍꯩ ꯑꯁꯤ ꯍꯥꯏꯕꯒ ꯂꯣꯏꯅꯅ ꯍꯥꯔꯧ ꯃꯈꯨꯟꯗꯒꯤ ꯃꯄꯥꯟ ꯊꯣꯔꯛꯏ ꯑꯃꯁꯨꯡ ꯃꯍꯥꯛꯅ ꯕꯈꯦꯔꯥ ꯂꯦꯞꯇꯨꯅ ꯂꯩꯔꯝꯕ ꯎꯔꯛꯄꯗꯒꯤ ꯍꯥꯏꯔꯛꯏ, "ꯍꯥꯏ ꯕꯈꯦꯔꯥ, ꯅꯍꯥꯛꯅ ꯈꯪꯂꯝꯗꯕꯁꯨ ꯌꯥꯏ꯫ ꯎꯗꯨ ꯃꯁꯥ ꯄꯣꯞꯂꯕꯅꯤ, ꯑꯗꯨꯒ ꯅꯍꯥꯛꯅ ꯂꯦꯞꯂꯤꯕ ꯃꯐꯝꯗꯨꯁꯨ ꯑꯩꯒꯤ ꯌꯨꯝꯊꯛ ꯃꯄꯥ ꯆꯞ ꯆꯥꯕꯅꯤ꯫ ꯀꯔꯤꯒꯨꯝꯕ ꯁꯣꯏ ꯉꯥꯝꯗꯨꯅ ꯀꯤꯟꯊꯔꯛꯂꯕꯗꯤ ꯑꯩꯒꯤ ꯌꯨꯝ ꯄꯨꯝꯇꯣꯏ ꯇꯣꯏꯔꯅꯤ꯫ ꯃꯔꯝ ꯑꯁꯤꯅ ꯈꯔ ꯊꯨꯅ ꯂꯦꯡꯊꯣꯛꯈꯤꯒꯗ꯭ꯔꯥ?" ꯕꯈꯦꯔꯥꯅ ꯄꯤꯁꯛ ꯄꯤꯛꯄ ꯇꯤꯟ ꯃꯀꯨꯞ ꯑꯁꯤꯒꯤ ꯃꯅꯥꯛ ꯅꯛꯁꯤꯟꯅ ꯃꯆꯤꯟ ꯊꯝꯂꯒ ꯉꯔꯪ ꯉꯔꯪ ꯉꯪꯂꯒ ꯍꯥꯏꯔꯛꯏ, "ꯅꯪꯁꯤ ꯅꯛꯁꯟꯅ ꯌꯦꯡꯗ꯭ꯔꯕꯁꯨ ꯅꯁꯛ ꯎꯕ ꯐꯪꯗꯦ꯫ ꯑꯗꯨꯒꯁꯨ ꯑꯗꯨꯛ ꯆꯥꯎꯅ ꯋꯥ ꯉꯥꯡꯕ꯫ ꯅꯪꯅ ꯑꯩꯁꯤ ꯀꯅꯥꯅꯣ ꯈꯪꯗ꯭ꯔ ꯃꯥꯜꯂꯦ꯫ ꯈꯪꯖꯧ, ꯑꯩꯍꯥꯛ ꯑꯁꯤ ꯎꯃꯪ ꯑꯁꯤꯒꯤ ꯈ꯭ꯋꯥꯏꯗꯒꯤ ꯃꯀꯣꯛꯅꯤ꯫ ꯃꯔꯝ ꯑꯁꯤꯅ ꯅꯍꯥꯛꯅ ꯑꯩꯉꯣꯟꯗ ꯀꯔꯤꯃꯠꯇ ꯍꯥꯏꯕꯒꯤ ꯃꯇꯤꯛ ꯂꯩꯇꯦ, ꯈꯪꯉꯨꯀꯣ꯫ ꯅꯪꯒꯨꯝꯕꯅ ꯏꯊꯛꯇ ꯋꯥ ꯉꯥꯡꯂꯒ ꯑꯩꯅ ꯏꯟꯒꯗꯕ ꯅꯠꯇꯦ꯫ ꯑꯩ ꯁꯨꯀꯨꯝ ꯀꯨꯝꯊꯔꯣꯏ꯫ ꯅꯪ ꯀꯔꯤ ꯇꯧꯒꯦ ꯍꯥꯏꯔꯤꯕꯅꯣ?" ꯑꯩ ꯅꯪꯒꯤ ꯑꯗꯨ ꯑꯗꯥ ꯈꯪꯗꯦ, ꯃꯀꯣꯛ ꯑꯣꯏꯒꯦꯔꯥ ꯑꯣꯏꯔꯣꯏꯔꯥ, ꯅꯪꯅ ꯍꯥꯏꯔꯤꯕꯗꯨ ꯑꯩꯉꯣꯟꯗ ꯃꯔꯤ ꯀꯔꯤꯃꯠꯇ ꯂꯩꯅꯗꯦ꯫ ꯑꯩꯅ ꯍꯥꯏꯔꯤꯕꯁꯤ ꯌꯥꯗ꯭ꯔꯒꯗꯤ ꯃꯁꯤꯒꯤ ꯂꯥꯌꯦꯡ ꯉꯝꯕꯁꯨ ꯑꯩꯉꯣꯟꯗ ꯂꯩ꯫ ꯑꯩꯈꯣꯏꯒꯤ ꯏꯈꯨꯔꯥꯒꯤ ꯃꯆꯥꯅꯨꯄꯥ ꯑꯩꯒꯤ ꯏꯅꯥꯎꯗꯨꯅ ꯅꯉꯣꯟꯗꯒꯤ ꯄꯥꯡꯒꯜ ꯌꯥꯝꯅ ꯍꯦꯟꯅ ꯀꯜꯂꯤ꯫ ꯃꯍꯥꯛꯅ ꯅꯍꯥꯛꯄꯨꯗꯤ ꯀꯔꯤꯁꯨ ꯂꯩꯇꯅ ꯄꯔꯥ ꯇꯝꯕꯤꯕ ꯉꯝꯃꯤ꯫ ꯄꯤꯁꯛ ꯄꯤꯛꯄ ꯍꯥꯔꯧꯒꯤ ꯊꯑꯣꯏ ꯎꯁꯤꯠꯇꯕ ꯑꯆꯧꯕ ꯋꯥꯉꯥꯡ ꯇꯥꯔꯒ ꯕꯈꯦꯔꯥ ꯃꯩ ꯍꯧꯅ ꯁꯥꯎꯔꯛꯈꯤ꯫ ꯃꯍꯥꯛꯅ ꯅꯥꯄꯜ ꯇꯧꯅ ꯍꯥꯏꯔꯛꯏ, "ꯏꯕꯣ, ꯅꯪꯁꯤ ꯄꯤꯛꯅ ꯄꯤꯛꯂꯤꯕ ꯑꯗꯨꯒ ꯋꯥꯅ ꯅꯇꯤꯛ ꯅꯄꯥ ꯆꯥꯅꯩ ꯈꯪꯗꯦ ꯆꯥꯅꯗꯦ ꯈꯪꯗꯦ ꯋꯥꯖꯥꯎ ꯉꯥꯡꯖ ꯁꯥꯔꯤꯕ꯫ ꯑꯩ ꯅꯍꯥꯛꯀꯤ ꯅꯋꯥ ꯂꯧꯗꯦ꯫ ꯄꯤꯛꯆꯕꯒꯤ ꯋꯥꯅꯤ, ꯍꯦꯟꯖꯤꯟꯕ ꯌꯥꯄꯣꯠ ꯅꯠꯇꯦ ꯍꯥꯔꯧꯁꯨ꯫" ꯃꯍꯥꯛꯅ ꯁꯤꯡꯅꯗꯨꯅ ꯍꯥꯏꯔꯛꯏ, "ꯑꯩꯅ ꯅꯉꯣꯟꯗ ꯍꯥꯏꯔꯤꯕꯁꯤ ꯊꯥꯖꯒꯦ ꯊꯥꯖꯧ, ꯊꯥꯖꯔꯣꯏ ꯇꯣꯛꯎ, ꯀꯔꯤꯁꯨ ꯑꯀꯥꯏꯕ ꯂꯩꯒꯗꯕ ꯅꯠꯇꯦ꯫ ꯑꯩꯉꯣꯟꯗ ꯈꯦꯠꯅꯕ ꯀꯔꯤꯁꯨ ꯂꯩꯇꯦ꯫ ꯍꯧꯖꯤꯛ ꯑꯩꯅ ꯅꯉꯣꯟꯗ ꯍꯥꯏꯔꯤꯕꯁꯤ ꯃꯁꯤꯗꯒꯤ ꯍꯦꯟꯅ ꯑꯆꯨꯝꯕ ꯂꯩꯇ꯭ꯔꯕꯅꯤ꯫" ꯕꯈꯦꯔꯥ ꯄꯤꯁꯛ ꯄꯤꯛꯅ ꯍꯥꯔꯧꯅ ꯑꯆꯧꯕ ꯋꯥꯉꯥꯡ ꯉꯥꯡꯕ ꯇꯥꯔꯒ ꯃꯐꯝ ꯃꯔꯥꯡ ꯈꯪꯗꯅ ꯁꯥꯎꯅꯤꯡꯕ ꯐꯥꯎꯔꯝꯃꯤ꯫ ꯃꯍꯥꯛꯅ ꯃꯈꯥ ꯇꯥꯅ ꯑꯣꯟꯁꯤꯟꯗꯨꯅ ꯋꯥ ꯉꯥꯡꯅꯤꯡꯂꯛꯈꯤꯗꯦ꯫ ꯉꯔꯪ ꯉꯔꯪ ꯉꯪꯂꯒ ꯍꯥꯏꯔꯛꯏ, "ꯐꯩ ꯐꯩ, ꯅꯪ ꯍꯌꯦꯡꯒꯤ ꯅꯨꯃꯤꯠ ꯌꯨꯡꯕ ꯃꯇꯝꯗ ꯅꯍꯥꯛꯀꯤ ꯅꯅꯥꯎꯗꯨ ꯃꯐꯝ ꯑꯁꯤꯗ ꯂꯥꯛꯍꯜꯂꯨ, ꯈꯪꯒꯅꯤ꯫ ꯌꯦꯡꯅꯕ ꯇꯥꯔꯦꯅꯦꯀꯣ, ꯀꯅꯥꯅ ꯀꯜꯂꯤ꯫ ꯑꯆꯨꯝꯕꯗꯨ ꯈꯪꯗꯣꯛꯅꯕ ꯇꯥꯕꯅꯤ꯫ ꯋꯥ ꯑꯃꯗꯤ ꯍꯥꯟꯅ ꯍꯥꯏꯍꯧꯕꯤꯒꯦ꯫ ꯍꯥꯏꯗꯤ ꯍꯥꯏꯅꯤ, ꯅꯍꯥꯛꯅ ꯅꯅꯥꯎ ꯊꯥꯒꯠꯆꯔꯤꯕꯗꯨ ꯀꯔꯤꯒꯨꯝꯕ ꯆꯥꯟꯅꯔꯝꯗ꯭ꯔꯕ ꯈꯪꯖꯧ, ꯑꯩꯅ ꯈꯨꯗꯛꯇ ꯅꯌꯨꯝ ꯁꯦꯡꯀꯨꯞ ꯁꯥꯅ ꯂꯩꯔꯝꯃꯤ ꯈꯪꯗꯅ ꯅꯩꯊꯦꯛꯀꯗꯕꯅꯤ꯫" ꯋꯥꯍꯩ ꯑꯁꯤ ꯀꯂꯛ ꯀꯟꯖꯥꯎ ꯊꯣꯛꯅ ꯍꯥꯏꯔꯝꯂꯒ ꯕꯈꯦꯔꯥ ꯎꯇꯨꯞ ꯃꯊꯛꯇꯒꯤ ꯐꯟ ꯆꯣꯡꯊꯔꯒ ꯆꯠꯈꯤꯔꯝꯃꯤ꯫ ꯃꯊꯪꯒꯤ ꯅꯨꯃꯤꯠ ꯍꯥꯏꯅꯈꯤꯕ ꯋꯥꯒꯤ ꯃꯇꯨꯡ ꯏꯟꯅ ꯕꯈꯦꯔꯥ ꯑꯃꯨꯛ ꯍꯜꯂꯛꯇꯨꯅ ꯎꯇꯨꯞ ꯃꯊꯛꯇ ꯀꯥꯈꯠꯂꯒ ꯂꯦꯞꯄꯤ꯫ ꯑꯗꯨꯒ ꯑꯀꯟꯕ ꯈꯣꯜ ꯊꯥꯗꯨꯅ ꯍꯥꯏꯔꯛꯏ, "ꯍꯥꯏ ꯍꯥꯏ, ꯍꯥꯔꯧꯒꯤ ꯃꯆꯥ, ꯃꯄꯥꯟꯗ ꯊꯨꯅ ꯊꯣꯛꯂꯛꯎ꯫ ꯀꯗꯥꯏ ꯅꯍꯥꯛꯀꯤ ꯅꯅꯥꯎ ꯄꯥꯡꯒꯜꯕꯗꯨ ꯂꯥꯛꯂꯕ꯭ꯔꯥ? ꯃꯗꯨꯁꯨ ꯂꯣꯏꯅꯔꯛꯀꯗꯕꯅꯤ꯫ ꯃꯁꯛꯇꯨ ꯑꯃꯨꯛꯇ ꯌꯦꯡꯒꯦꯅꯦ ꯑꯩꯁꯨ, ꯄꯥꯡꯒꯜ ꯀꯌꯥꯃꯨꯛ ꯀꯜꯂꯤ ꯍꯥꯏꯕꯗꯨ꯫" ꯕꯀꯦꯔꯥ ꯋꯥ ꯍꯥꯏꯕ ꯂꯣꯏꯔꯝ ꯂꯣꯏꯐꯥꯠꯇ꯭ꯔꯤꯉꯩ ꯀꯥꯡ ꯑꯃ ꯎꯇꯨꯞ ꯑꯍꯣꯕꯒꯤ ꯃꯈꯨꯟꯗꯒꯤ ꯏꯁꯩ ꯉꯪ ꯉꯪꯗꯨꯅ ꯄꯥꯏꯊꯣꯔꯛꯂꯒ ꯆꯨꯝꯗ꯭ꯔꯤꯡꯅ ꯕꯈꯦꯔꯥꯒꯤ ꯅꯥꯀꯣꯡ ꯃꯅꯨꯡꯗ ꯍꯨꯠꯆꯤꯟꯗꯨꯅ ꯆꯪꯈꯤ꯫ ꯕꯈꯦꯔꯥ ꯍꯥꯟꯅ ꯀꯔꯤꯒꯨꯝꯕꯗꯁꯨ ꯍꯧꯖꯤꯛ ꯃꯍꯥꯛꯅ ꯇꯥꯔꯤꯕ ꯏꯁꯩ ꯃꯈꯣꯜꯁꯤ ꯇꯥꯈꯤꯗ꯭ꯔꯤ, ꯑꯗꯨꯒ ꯀꯥꯡ ꯍꯥꯏꯕꯁꯤꯒꯤ ꯃꯁꯛ ꯁꯨꯡꯎ ꯎꯈꯤꯗ꯭ꯔꯤ꯫ ꯀꯥꯡꯅ ꯕꯈꯦꯔꯥꯒꯤ ꯅꯥꯀꯣꯡ ꯂꯨꯅꯧꯗ ꯆꯤꯛꯇꯨꯅ ꯏ ꯆꯨꯞꯄ ꯍꯧꯔꯛꯂꯦ꯫ ꯕꯈꯦꯔꯥ ꯅꯥꯀꯣꯡ ꯃꯅꯨꯡ ꯃꯔꯦꯡ ꯃꯔꯦꯡ ꯆꯠꯅ ꯍꯝ ꯍꯝ ꯆꯤꯛꯂꯛꯈꯤ꯫ ꯃꯍꯥꯛꯅ ꯌꯥꯝꯅ ꯅꯨꯡꯉꯥꯏꯇꯕ, ꯍꯩꯅꯗꯕ, ꯈꯥꯡꯕ ꯋꯥꯕꯒꯤ ꯃꯀꯣꯛ ꯑꯗꯨ ꯃꯥꯅ ꯐ꯭ꯔꯥ ꯐ꯭ꯔꯥ ꯍꯥꯏꯗꯨꯅ ꯑꯃꯁꯨꯡ ꯅꯤꯛꯇꯨꯅ ꯀꯟꯅ ꯂꯥꯎꯔꯛꯏ, "ꯏꯌꯥ! ꯀꯅꯥꯅꯣ ꯅꯪ ꯃꯤ ꯎꯁꯤꯠꯇꯕ ꯁꯥꯔꯗꯅ? ꯃꯄꯥꯟꯗ ꯊꯣꯛꯂꯛꯎ ꯂꯥꯎ, ꯅꯁꯛ ꯌꯦꯡꯒꯦ!" ꯁꯣꯝꯗꯅ ꯀꯥꯡꯅ ꯇꯥꯅ ꯇꯥꯅ ꯇꯥꯁꯤꯟꯅꯗꯅ ꯆꯤꯛꯇꯨꯅ ꯏ ꯆꯨꯞꯄꯒꯤ ꯊꯕꯛ ꯂꯦꯞꯂꯝꯗꯦ꯫ ꯕꯈꯦꯔꯥ ꯍꯧꯖꯤꯛꯇꯤ ꯀꯔꯤ ꯇꯧꯔꯒ ꯐꯒꯗꯕꯅꯣ ꯃꯐꯝ ꯃꯔꯥꯡ ꯈꯪꯗꯅ ꯃꯀꯣꯛꯇ ꯈꯨꯖꯤꯟꯅ ꯈ꯭ꯔꯣ ꯈ꯭ꯔꯣ ꯈꯣꯠꯇꯨꯅ ꯈꯥꯡꯂꯝꯃꯤ꯫ ꯃꯇꯧ ꯑꯁꯨꯝꯅ ꯕꯈꯦꯔꯥꯅ ꯋꯥꯅ ꯈꯥꯡꯕꯒꯤ ꯐꯤꯕꯝ ꯎꯔꯒ ꯍꯥꯔꯧ ꯎꯀ꯭ꯔꯣꯡ ꯑꯍꯣꯕꯗꯒꯤ ꯃꯄꯥꯟ ꯊꯣꯔꯛꯂꯒ ꯕꯈꯦꯔꯥꯗ ꯁꯤꯡꯅꯗꯨꯅ ꯍꯥꯏꯔꯛꯏ, "ꯀꯝꯗꯧꯏ ꯍꯧꯖꯤꯛꯇꯤ? ꯈꯪꯂꯕꯔꯥ?" ꯕꯈꯦꯔꯥ ꯍꯥꯔꯧꯒꯤ ꯌꯨꯝ ꯑꯩ ꯑꯉꯝꯕꯅꯤ ꯈꯟꯗꯨꯅ ꯅꯩꯊꯦꯛ ꯈꯣꯠꯇꯣꯛ ꯇꯧꯕ ꯑꯔꯥꯟꯕꯅꯤ꯫ ꯃꯁꯥꯒꯤ ꯆꯠꯐꯝ ꯊꯣꯛꯄ ꯂꯝꯕꯤꯗ ꯆꯠꯄꯅ ꯑꯆꯨꯝꯕ ꯂꯝꯕꯦꯜ ꯑꯣꯏꯒꯅꯤ ꯈꯜꯂꯛꯈꯤ꯫ ꯕꯈꯦꯔꯥꯒꯤ ꯄꯨꯛꯅꯤꯡ ꯑꯣꯟꯕꯒꯤ ꯐꯤꯕꯝ ꯀꯥꯡꯅ ꯈꯪꯕ ꯉꯝꯂꯛꯇꯨꯅ ꯅꯥꯀꯣꯡ ꯃꯅꯨꯡꯗꯒꯤ ꯄꯥꯏꯊꯣꯔꯛꯇꯨꯅ ꯍꯥꯔꯧꯒꯤ ꯏꯃꯨꯡꯗ ꯆꯪꯗꯨꯅ ꯂꯣꯠꯈꯤ꯫ ꯕꯈꯦꯔꯥ ꯉꯥꯏꯍꯥꯛ ꯄꯟꯊꯔꯝꯕ ꯇꯧꯗꯅ ꯍꯧ ꯊꯥꯗꯨꯅ ꯆꯦꯟꯈꯤ꯫ ꯃꯍꯥꯛ ꯑꯃꯨꯛ ꯍꯟꯅ ꯀꯔꯤꯒꯨꯝꯕꯗꯁꯨ ꯍꯥꯔꯧꯒꯤ ꯃꯅꯥꯛꯇ ꯆꯪꯂꯛꯈꯤꯗꯦ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫